ꯑꯩꯈꯣꯏꯒꯤ ꯀꯪꯂꯩꯄꯥꯛ ꯕꯦꯜꯒꯤ ꯑꯩꯈꯣꯏꯒꯤ ꯑꯦꯗꯚꯥꯏꯖꯔ ꯑꯣꯏꯅꯁꯨ ꯂꯩꯕꯤꯕ ꯑꯩꯅ ꯌꯥꯝꯅ ꯏꯀꯥꯏ ꯈꯨꯝꯅꯖꯅ ꯂꯣꯏꯅꯖꯕ ꯑꯣꯖꯥ ꯑꯉꯧ ꯉꯁꯤꯒꯤ ꯑꯩꯈꯣꯏ ꯂꯥꯛꯆꯔꯤꯕ ꯑꯁꯤ ꯊꯣꯏꯗꯣꯛ ꯍꯦꯟꯗꯣꯛꯅ ꯌꯥꯎꯁꯪꯒꯤ ꯏꯁꯣꯔꯒꯤ ꯅꯥꯝꯁꯨ ꯑꯣꯏꯕ ꯑꯗꯒꯤ ꯈꯔ ꯑꯦꯟꯇꯔꯇꯦꯟꯃꯦꯟ ꯄ꯭ꯔꯣꯒ꯭ꯔꯥꯝꯁꯨ ꯑꯣꯏꯕ ꯑꯗꯨꯃꯥꯏꯅ ꯄꯨꯂꯞ ꯄꯨꯟꯁꯤꯜꯂꯒ ꯂꯥꯛꯆꯕꯅꯤ ꯊꯣꯏꯗꯣꯛ ꯍꯦꯟꯗꯣꯛꯅ ꯌꯥꯝꯅ ꯈꯪ ꯍꯩꯔꯤ ꯍꯥꯏꯗꯅ ꯂꯥꯛꯆꯕ ꯅꯠꯇꯦ ꯑꯩꯈꯣꯏ ꯑꯣꯖꯥꯒꯤ ꯁꯪꯒꯥꯏ ꯑꯁꯤꯗ ꯑꯩꯈꯣই ꯌꯥꯎꯁꯪꯒ ꯃꯔꯤ ꯂꯩꯅꯅ ꯈꯔ ꯑꯩꯈꯣꯏꯒꯤ ꯑꯣꯖꯥꯒꯤ ꯌꯨꯝꯗ ꯀꯔꯤꯒꯨꯝꯕ ꯗꯁꯥ ꯂꯥꯡꯕꯟ ꯐꯠꯇꯕ ꯂꯩꯔꯝꯃꯁꯨ ꯉꯁꯤꯒꯤ ꯑꯩꯈꯣꯏꯒꯤ ꯏꯁꯣꯔꯒꯤ ꯅꯥꯝ ꯑꯁꯤ ꯁꯦꯠ ꯁꯣꯟꯕ ꯂꯣꯏꯕ ꯃꯤꯀꯨꯞꯇꯒꯤꯗꯤ ꯈꯨꯗꯤꯡꯃꯛ ꯑꯩꯈꯣꯏꯒꯤ ꯍꯧꯔꯩ ꯃꯈꯥ ꯄꯥꯡꯅ ꯍꯣꯏ ꯍꯣꯏ ꯍꯣꯏꯗꯈ꯭ꯔꯒ ꯑꯐꯕ ꯅꯨꯡꯉꯥꯏꯕ ꯌꯥꯏꯐꯕꯇ ꯑꯣꯏꯕꯤꯌꯨ ꯍꯥꯏꯕ ꯋꯥꯐꯝꯁꯦ ꯑꯍꯥꯟꯕꯗ ꯊꯝꯖꯒꯦ ꯑꯩꯈꯣꯏ ꯃꯊꯪ ꯑꯁꯤꯗꯤ ꯑꯩꯈꯣꯏꯒꯤ ꯑꯦꯗꯚꯥꯏꯖꯔ ꯑꯣꯏꯅ ꯂꯩꯕꯤꯔꯤꯕ ꯀꯪꯂꯩꯄꯥꯛ ꯕꯦꯜꯒꯤ ꯑꯩꯈꯣꯏ ꯑꯣꯖꯥ ꯑꯉꯧꯕꯨ ꯁ꯭ꯇꯦꯖ ꯊꯛꯇ ꯀꯧꯈꯠꯆꯔꯤ ꯑꯣꯖꯥ ꯑꯉꯧꯗꯒꯤ ꯏꯁꯩ ꯑꯃ ꯑꯅꯤ ꯈꯛꯇꯪ ꯃꯉꯥ ꯁꯥꯁꯨ ꯌꯥꯏ ꯑꯣꯖꯥ ꯑꯗꯣ ꯑꯣꯖꯥꯗꯒꯤ ꯏꯁꯩ ꯑꯃꯅꯤꯗꯪ ꯁꯛꯄꯤꯅꯕ Sida pairo si black na. Hello, sida mo wang. Koi sa sing koi chân sing yang rất là say. Ada kita di koi kuat kita sini apa yang ada di soi bai si ni bai bagi accident dah si betina koi accident dah su lain. Same. Ai ini kai roi betina saya jangan sampai kai je. Di dalam dua dia tu hang kau mesti. Isai saya ini ayat suci siapa ni atau mi irak mama sakit pergi rasid ada mana ni saya mesti mana ni aduga ari ba za bis kalau dia pergi beri lagi ho ini terus lagi mesti jaga sini mau kau. Hello. Handaki mapo lawan si madi Bye.
Nushi Balinanda Sumatrava Abel Manganda